ꯀꯩ ꯍꯥꯏꯅꯈ꯭ꯔꯒꯦ ꯍꯧꯖꯤꯛꯀꯤꯗꯣ? ꯃꯣꯏ ꯆꯠꯂꯅꯤ ꯍꯥꯏꯔꯣ? ꯃꯤ ꯌꯥꯝꯍꯜꯂꯣꯏꯌꯦ꯫ ꯁꯤ ꯎꯁꯤꯒꯤ ꯃꯅꯥꯛꯇ ꯁꯤꯗ ꯃꯃꯥꯏ ꯂꯩꯕ ꯌꯥꯔꯣꯏ, ꯁꯤ ꯒꯥꯔꯤ ꯃꯈꯥ ꯀꯩ ꯂꯝꯅꯣ? ꯊꯧꯈꯤꯕꯅꯦ꯫ ꯁꯤꯗꯩ ꯂꯦꯡꯕ ꯌꯥꯔꯣꯏ꯫ ꯃꯣꯏꯗꯤ ꯆꯠꯅꯤꯡꯕꯅ ꯈ꯭ꯔꯣ ꯈ꯭ꯔꯣ ꯈꯣꯠꯇꯅ꯫ ꯒꯦꯅꯣ, ꯅꯣꯏ ꯀꯤꯕ ꯅꯠꯇꯦꯅꯦ꯫ ꯅꯣꯏꯗꯨꯗꯤ ꯀꯩꯁꯨ ꯅꯠꯇꯦꯅꯦ, ꯂꯣꯏꯁꯟꯕ ꯌꯥꯏꯅꯦ꯫ ꯑꯗꯨꯗ ꯈꯤꯇꯪ ꯃꯇꯝ ꯈꯔ ꯆꯪꯍꯟꯒꯦ ꯇꯧꯕꯅꯤꯅꯦ꯫ ꯅꯨꯡꯉꯥꯏꯇꯗꯅ꯫ ꯃꯅꯤꯡ ꯍꯜꯂꯛꯑꯒ ꯂꯩ ꯌꯥꯕ꯫ ꯑꯁꯤꯗꯁꯨ ꯂꯝꯕꯤꯒꯤ ꯊꯣꯡ ꯊꯤꯡꯉꯤꯗ ꯃꯃꯥꯏꯁꯤ ꯆꯪꯍꯜꯂꯁꯤ꯫ ꯃꯤꯇꯩꯒꯤ ꯂꯥꯏꯐꯇ ꯀꯨꯀꯤ ꯊꯤꯕꯥꯏ ꯀꯣꯟꯉꯩ ꯆꯪꯉꯛꯑꯦ ꯍꯧꯖꯤꯛ꯫ ꯑꯗꯨꯗꯤ ꯃꯣꯏ ꯍꯧꯔꯛꯑꯅꯤ꯫ ꯋꯥꯊꯤ ꯉꯥꯡꯉꯛꯇ꯭ꯔꯣ? ꯀꯃꯦꯟ ꯇꯧꯔꯤꯁꯤꯅꯤ꯫ ꯃꯣꯏꯁꯨ ꯊꯣꯛꯇꯅꯕ ꯇꯧꯋꯦ꯫ ꯑꯩꯈꯣꯏꯗ ꯈꯔ ꯂꯥꯞꯇꯛ ꯉꯁꯥꯏ ꯂꯩꯒꯗꯕꯅꯦꯕ꯫ ꯑꯩꯈꯣꯏ ꯍꯔꯥꯎ, ꯑꯩꯈꯣꯏꯒꯤꯁꯨ ꯑꯁꯤ ꯂꯩꯖꯔꯦꯗꯅ, ꯑꯩꯈꯣꯏꯒꯤꯁꯨ ꯑꯩꯈꯣꯏꯒꯤ ꯄꯨꯈ꯭ꯔꯤꯗ ꯂꯩꯔꯦꯗꯅ, ꯑꯗꯨꯒ ꯁꯤꯟꯅꯕ ꯌꯥꯏꯑꯕ꯫ ꯑꯩꯈꯣꯏꯗ ꯑꯩꯈꯣꯏ ꯄꯥꯎꯁꯦ ꯄꯤꯖꯔ ꯆꯦꯟꯁꯤꯟꯒꯗꯕꯅꯦꯕ꯫ ꯑꯗꯨ ꯅꯨꯡꯗꯥꯡꯗ ꯄꯨꯈ꯭ꯔꯤꯗ ꯂꯩꯒꯗꯕ꯫ ꯅꯥꯇꯩ ꯆꯥꯗꯕ ꯊꯕꯛ ꯁ꯭ꯌꯥꯝ ꯊꯥꯡꯖꯝ, ꯂꯝꯁꯦ ꯇꯤꯡꯒ꯭ꯔꯤꯗꯅꯤ ꯕ꯭ꯔꯣ, ꯇꯤꯡꯒ꯭ꯔꯤꯗ꯫ अच्छा, ठीक है, हमारी गाड़ी को घुमाने दीजिए यहाँ से। आप लोग उधर खड़े हो जाइए, हम गाड़ी घूम जाए, गाड़ी घूम नहीं पाएगी। नहीं, नहीं, अरे हम कहीं जाएंगे नहीं, ऐसे कुछ नहीं होगा। अरे ये आदमी सारा लोग नीचे उतर जाओ, ये आदमी सारा नीचे उतर जाओ। गाड़ी घुमाने दीजिए। ꯑꯣ, ꯃꯣꯏꯁꯦ ꯆꯠꯂꯔꯣꯏꯅ ꯑꯗꯨꯃꯥꯏꯅ ꯇꯧꯔ ꯍꯥꯏꯔꯦ, ꯒꯥꯔꯤ ꯃꯃꯥꯏ ꯂꯩꯁꯦꯅ꯫ ꯑꯗꯣ ꯑꯩꯈꯣꯏꯅ ꯅꯥꯀꯟ ꯅꯥꯀꯟꯗ ꯊꯠꯂꯒ, ꯁꯤ ꯁꯣꯝ ꯅꯥꯀꯟꯗ ꯈꯔ ꯊꯠꯂꯒ, ꯁꯣꯝ ꯅꯥꯀꯟꯗ ꯈꯔ ꯊꯠꯂꯒ ꯑꯗꯨꯃꯥꯏꯅ ꯂꯩꯍꯜꯂꯒꯦ ꯃꯣꯏꯁꯦ꯫ ꯃꯣꯏꯁꯤ ꯃꯅꯤꯡ ꯍꯥꯏꯐꯦꯠ ꯍꯟꯇꯣꯛ ꯍꯟꯖꯤꯟ ꯇꯧꯔꯒ ꯁꯤꯗꯗꯤ ꯂꯩꯕꯗꯤ ꯌꯥꯅꯤꯀꯣ? ꯀꯃꯥꯏꯅ ꯇꯧꯁꯦꯕ? ꯑꯩꯈꯣꯏ ꯁꯤꯗ ꯇꯪꯈꯥꯏ ꯑꯃ ꯊꯠꯂꯁꯦ, ꯇꯪꯈꯥꯏ ꯑꯃ ꯊꯠꯂꯁꯦꯕ, ꯌꯥꯅꯤ ꯍꯜꯂꯁꯦꯕ꯫ कह रहा हूँ, आदमी वहीं रहेगा, आदमी को नीचे उतारो, गाड़ी में कोई नहीं बैठेगा, आदमी उधर ही रहेगा, गाड़ी में। ꯂꯧꯊꯣꯛꯍꯜꯂꯣ, ꯂꯧꯊꯣꯛꯍꯜꯂꯣ ꯃꯣꯏ꯫ ꯑꯁꯤꯗ ꯑꯗꯨꯝ, ꯑꯁꯤꯁꯦ ꯃꯣꯏ ꯍꯟꯗꯣꯛ ꯍꯟꯖꯤꯟ ꯇꯧꯔꯒ ꯁꯤꯗ ꯂꯩꯍꯟꯕ ꯌꯥꯏ꯫ वो जगह तो बड़ा है ना, ये जगह पहाड़ गाजा से। ꯈꯤꯇꯪ ꯃꯅꯤꯡ ꯍꯜꯂꯒ꯫ आगे आएगा, फिर हम लोग नहीं जाएगा। अरे, हम आप लोग के लिए हैं, हम लोग आपको सपोर्ट करेंगे। नहीं जाएगा, मान लीजिए, अब आप उनको समझाइए। ठीक है, ठीक है। ꯌꯥꯗꯦ ꯍꯥꯏꯁꯦ, ꯃꯣꯏ ꯃꯅꯤꯡ ꯈꯤꯇꯪ ꯍꯟꯗꯣꯛ ꯍꯟꯖꯤꯟ ꯇꯧꯔ ꯌꯥꯅꯤ꯫ अरे, ऐसे गाड़ी थोड़ी भगा के लेके ꯁꯣꯝꯗ ꯑꯃ ꯐꯩꯅ, ꯁꯣꯝꯗ ꯑꯃ ꯐꯩꯅ, ꯃꯗꯨ ꯐꯖ ꯄꯣꯠꯅꯤꯗ꯫ ꯁꯣꯝꯗꯗꯤ ꯆꯠꯂꯔꯣꯏꯗ, ꯑꯩꯈꯣꯏꯅ ꯒꯥꯔꯤ ꯂꯩꯕꯅꯤꯅ꯫ ꯁꯤꯗ ꯒꯥꯔꯤ ꯂꯩꯕꯅꯤ, ꯁꯣꯝ ꯆꯠꯂꯔꯣꯏꯕ꯫ ꯃꯣꯏ ꯃꯤ ꯀꯨꯝꯃꯦ, ꯀꯨꯝꯃꯦ, ꯑꯗꯨꯝ ꯗ꯭ꯔꯥꯏꯚꯔ ꯈꯛꯇꯅꯤ꯫ अरे, एक तो वीडियो बना लेना, छोटा छोटा, मेरे को व्हाट्सएप करना वीडियो। ꯅꯠꯇꯦ, ꯅꯠꯇꯦ, ꯃꯤꯅ ꯆꯠꯂꯒꯦ ꯍꯥꯏꯔꯒ ꯃꯃꯥꯏ ꯂꯩꯕꯥꯛꯀꯤ ꯆꯌꯦꯠꯅꯕ ꯅꯠꯇꯦ꯫ ꯂꯩꯒꯦꯅ ꯍꯥꯏꯖꯅꯔꯒ ꯆꯠꯈꯤꯗꯔꯥꯅ ꯑꯗꯨꯗꯨꯒꯤ ꯇꯧꯕꯅꯤ꯫ ꯉꯁꯥꯏꯗꯒꯤ ꯊꯜꯂꯤꯁꯦ ꯑꯔꯦꯝꯕ ꯇꯥꯗ꯭ꯔꯥꯅ꯫ ꯑꯥꯗ ꯂꯩ꯫ ꯃꯣꯏ ꯆꯠꯂꯔꯣꯏ ꯍꯥꯏꯁꯦ ꯀꯩꯅꯣ ꯇꯧꯈꯤꯗꯅ, ꯍꯣꯔꯦꯟ ꯉꯥꯏꯍꯥꯛ ꯌꯦꯡꯉ ꯊꯣꯛꯈꯤꯗꯅ꯫ ꯁꯥꯏꯀꯜ ꯇꯨꯔꯦ꯫ ꯃꯣꯏꯒꯤ ꯉꯔꯥꯡꯗꯒꯤ ꯑꯗꯨꯝ ꯃꯣꯏꯒꯤ ꯀꯩꯅꯣ ꯇꯧꯔꯒ ꯊꯣꯛꯇꯅꯕ ꯁꯤꯗ ꯑꯗꯨꯝ ꯂꯦꯡꯗꯅ ꯂꯩꯅꯕ ꯋꯥꯔꯤ ꯁꯥꯟꯅꯔꯤꯅꯤ꯫ ꯑꯗꯨꯒ ꯃꯣꯏꯅ ꯅꯝꯗꯅ ꯑꯗꯨꯝ ꯊꯣꯛꯂꯛꯄꯅꯦ ꯍꯥꯏꯕ꯫ ꯀꯨꯀꯤꯒꯤ ꯕꯪꯀꯔꯅ ꯁꯨꯝ ꯍꯨꯟꯖꯤꯜꯂꯛꯄꯗꯣ, ꯍꯨꯟꯖꯤꯟꯊꯔꯛꯄꯗꯣ꯫ ꯑꯗꯥꯏ ꯂꯩ ꯃꯤꯗꯣ ꯈꯤꯇꯪ ꯍꯟꯇꯣꯛꯄꯤꯌꯣ꯫ ꯅꯣꯡꯁꯨ ꯇꯥꯁꯜꯂꯛꯑꯦ ꯇꯧꯔꯤ꯫ Okay, okay. ꯃꯣꯏ OCꯅ ꯂꯥꯏꯚꯇꯣ ꯂꯣꯏꯁꯤꯜꯂꯣꯅ ꯑꯗꯨꯃꯥꯏꯅ ꯇꯧ ꯍꯥꯏꯔꯦ, ꯂꯣꯏꯁꯤꯜꯂꯅꯕ ꯇꯧꯔꯒꯦ ꯃꯌꯥꯝ꯫ ꯃꯣꯏ ꯊꯣꯛꯇꯤ ꯊꯣꯛꯑꯔꯣꯏ, ꯆꯪꯈ꯭ꯔꯅꯤ꯫ ꯁꯦꯛꯃꯥꯏꯒꯤ OCꯅ ꯑꯆꯧꯕ ꯑꯃ ꯌꯥꯎꯔꯤꯕꯅꯤꯅ ꯔꯦꯁꯄꯦꯛ ꯇꯧꯗꯕꯁꯨ ꯌꯥꯗꯦ꯫ ꯑꯗꯨꯗꯨꯅ ꯃꯌꯥꯝ ꯂꯣꯏꯁꯤꯟꯖꯔꯒꯦ, ꯁꯥꯎꯕ ꯌꯥꯗꯦ꯫